ꯊꯥꯏꯅ ꯃꯃꯥꯡꯉꯩꯗ ꯅꯤꯡꯊꯧ ꯄꯥꯟꯕ ꯂꯩꯕꯥꯛ ꯑꯃ ꯂꯩꯔꯝꯃꯤ꯫ ꯃꯇꯝꯗꯨꯗ ꯂꯩꯕꯥꯛ ꯑꯗꯨꯗ ꯑꯆꯧꯕ ꯍꯨꯔꯥꯟ ꯆꯤꯟꯊꯤꯒꯤ ꯋꯥꯊꯣꯛ ꯑꯃꯈꯛ ꯊꯣꯛꯂꯝꯃꯤ꯫ ꯑꯆꯧꯕ ꯍꯨꯔꯥꯟꯕ ꯈꯨꯠꯄꯨ ꯑꯃꯅ ꯂꯩꯕꯥꯛ ꯄ꯭ꯔꯖꯥꯁꯤꯡꯗꯒꯤ ꯃꯔꯜ ꯃꯊꯨꯝ ꯁꯅꯥ ꯂꯨꯄꯥ ꯀꯌꯥꯃꯔꯨꯝ ꯍꯨꯔꯥꯟꯕ, ꯃꯤꯍꯥꯠ ꯃꯤꯄꯨꯟ ꯀꯌꯥꯃꯔꯨꯝ ꯆꯠꯊꯔꯝꯃꯤ꯫ ꯋꯥꯐꯝꯁꯤ ꯂꯩꯕꯥꯛꯇꯨꯒꯤ ꯅꯤꯡꯊꯧꯁꯨ ꯈꯪꯂꯝꯃꯤ꯫ ꯑꯗꯨꯕꯨ ꯍꯨꯔꯥꯟꯕ ꯈꯨꯠꯄꯨꯗꯣ ꯑꯗꯨꯛꯀꯤ ꯃꯇꯤꯛ ꯆꯥꯎꯕ, ꯍꯩꯁꯤꯡꯕ ꯍꯦꯟꯈꯤꯕꯅ, ꯈꯨꯠꯂꯥꯏꯁꯨ ꯄꯥꯏꯕ ꯑꯣꯏꯕꯅ ꯃꯈꯣꯏ ꯐꯥꯕꯗꯤ ꯉꯝꯂꯝꯗꯦ꯫ ꯅꯤꯡꯊꯧꯅ ꯃꯍꯥꯛꯀꯤ ꯂꯥꯟꯃꯤꯁꯤꯡ ꯊꯥꯗꯣꯛꯂꯒ ꯐꯅ ꯀꯟꯅ ꯐꯥꯅꯕ ꯍꯣꯠꯅꯔꯝꯃꯤ꯫ ꯑꯗꯨꯕꯨ ꯐꯥꯕꯗꯤ ꯄꯥꯛ ꯉꯝꯂꯝꯗꯦ꯫ ꯑꯗꯨꯕꯨ ꯃꯇꯝꯒꯤ ꯃꯇꯨꯡ ꯏꯟꯅ ꯍꯨꯔꯥꯟꯕ ꯈꯨꯠꯄꯨꯗꯣ ꯄꯥꯝꯕꯩ ꯀꯌꯥꯃꯔꯨꯝ ꯇꯧꯔꯒ ꯐꯥꯅꯕ ꯍꯣꯠꯅꯔꯝꯃꯤ꯫ ꯑꯁꯨꯝꯅ ꯆꯍꯤ ꯈꯔꯒꯤ ꯃꯇꯨꯡꯗ ꯍꯨꯔꯥꯟꯕꯁꯤꯡꯗꯣ ꯂꯣꯏꯅꯃꯛ ꯐꯥꯔꯒ ꯀꯩꯁꯨꯝꯁꯪꯗ ꯂꯣꯏꯅꯃꯛ ꯊꯝꯂꯝꯃꯤ꯫ ꯃꯇꯝ ꯈꯔꯒꯤ ꯃꯇꯨꯡꯗꯗꯤ ꯂꯩꯕꯥꯛꯇꯨ ꯏꯪꯅ ꯆꯤꯛꯅ ꯅꯨꯡꯉꯥꯏ ꯌꯥꯏꯐꯅ ꯄꯥꯜꯂꯝꯃꯤ꯫ ꯃꯇꯝꯗꯨꯗ ꯌꯥꯝꯅ ꯂꯥꯏꯔꯕ ꯂꯧꯎꯕ ꯃꯇꯩ ꯃꯅꯥꯎ ꯃꯈꯣꯏ ꯑꯅꯤꯈꯛ ꯂꯩꯖꯔꯝꯃꯤ꯫ ꯅꯨꯄꯥ ꯑꯗꯨꯅ ꯃꯥꯒꯤ ꯂꯧꯐꯝꯗ ꯃꯅꯥ ꯃꯁꯤꯡ ꯈꯔ ꯈꯔ ꯊꯥꯖꯔꯝꯃꯤ꯫ ꯅꯣꯡꯃꯒꯤ ꯀꯩꯊꯦꯜꯗ ꯈꯔ ꯈꯔ ꯌꯣꯜꯂꯝꯃꯤ꯫ ꯃꯗꯨꯗꯒꯤ ꯐꯪꯂꯛꯄꯁꯤꯡꯗꯨꯅ ꯅꯣꯡꯃꯒꯤ ꯆꯔꯥ ꯇꯥꯜꯂꯤ, ꯑꯁꯨꯝꯅ ꯍꯤꯡꯖꯔꯝꯃꯤ꯫ ꯂꯧꯃꯤ ꯅꯨꯄꯥꯁꯤꯒꯤ ꯅꯨꯄꯤꯁꯦ ꯆꯤꯟꯗꯣꯜ ꯂꯩꯇꯣꯟ ꯌꯥꯝꯅ ꯐꯕꯤ, ꯑꯔꯣꯟ ꯑꯊꯨꯞ ꯋꯥ ꯑꯃꯠꯇ ꯍꯥꯏꯕ ꯌꯥꯗꯕꯤ, ꯍꯥꯏꯗꯣꯛꯀꯅꯨ, ꯇꯝꯊꯣꯛꯀꯅꯨ ꯍꯥꯏꯗꯨꯅ ꯍꯥꯏꯈꯤꯕ ꯋꯥꯐꯝ ꯑꯁꯤꯅ ꯍꯦꯟꯅ ꯂꯩꯀꯥꯏ ꯁꯔꯥ ꯁꯟꯅ ꯊꯪꯅꯕ ꯃꯤꯄꯨꯝ ꯈꯨꯗꯤꯡꯃꯛꯇ ꯍꯦꯛꯇ ꯇꯝꯒꯟꯕꯤ ꯅꯨꯄꯤ ꯑꯃꯈꯛ ꯑꯣꯏꯔꯝꯃꯤ꯫ ꯃꯁꯤꯒꯤ ꯃꯇꯨꯡ ꯅꯣꯡꯃ ꯑꯌꯨꯛ ꯑꯉꯟꯕ ꯑꯃꯗ ꯂꯧꯎꯕ ꯅꯨꯄꯥꯗꯣ ꯃꯈꯨꯠꯇ ꯌꯣꯠꯄꯥꯛ ꯄꯥꯏꯔꯒ ꯃꯥꯒꯤ ꯂꯧꯐꯝꯗꯨꯗ ꯂꯥꯛꯂꯝꯃꯤ꯫ ꯃꯇꯝꯗꯨ ꯂꯧꯔꯣꯛ ꯄꯟꯊꯥ ꯂꯣꯏꯈ꯭ꯔꯕ ꯃꯇꯨꯡꯅꯤ꯫ ꯂꯧ ꯏꯪꯈꯣꯜꯁꯤꯡ ꯑꯃꯨꯛ ꯅꯧꯅ ꯁꯦꯡꯗꯣꯛꯇꯨꯅ ꯅꯧꯅ ꯃꯅꯥ ꯃꯁꯤꯡ ꯊꯥꯅꯕ ꯍꯣꯠꯅꯕ ꯃꯇꯝꯅꯤ꯫ ꯂꯧꯃꯤ ꯅꯨꯄꯥꯗꯨꯁꯨ ꯃꯍꯥꯛꯀꯤ ꯂꯧꯐꯝꯗꯣ ꯁꯦꯡꯗꯣꯛꯅꯕꯒꯤꯗꯃꯛ, ꯃꯅꯥ ꯃꯁꯤꯡ ꯊꯥꯕ ꯌꯥꯅꯕꯒꯤꯗꯃꯛ ꯂꯧꯕꯨꯛꯇ ꯂꯥꯛꯂꯝꯃꯤ꯫ ꯂꯧꯎꯕ ꯅꯨꯄꯥꯗꯨ ꯃꯥꯒꯤ ꯂꯧꯐꯝ ꯌꯧꯔꯕ ꯀꯥꯟꯗ ꯃꯥꯒꯤ ꯂꯦꯡꯖꯨꯝꯗ ꯌꯥꯜꯂꯛꯂꯤꯕ ꯐꯤ ꯃꯇꯦꯛ ꯑꯗꯨꯅ ꯀꯣꯛꯁꯦꯠ ꯁꯦꯠꯆꯤꯜꯂꯝꯃꯤ꯫ ꯃꯈꯨꯠꯇ ꯄꯥꯏꯔꯛꯂꯤꯕ ꯌꯣꯠꯄꯥꯛꯇꯣ ꯄꯥꯏꯔꯒ ꯂꯧꯐꯝꯗꯣ ꯁꯦꯡꯕ ꯍꯧꯔꯝꯃꯤ꯫ ꯂꯧꯐꯝꯗꯨꯗ ꯍꯧꯖꯤꯜꯂꯝꯕ ꯃꯅꯥ ꯃꯁꯤꯡ ꯃꯌꯥꯝꯗꯣ ꯅꯤꯡꯊꯤꯅ ꯁꯦꯡꯕ ꯂꯣꯏꯔꯕ ꯃꯇꯨꯡꯗ ꯂꯩꯕꯥꯛꯇꯨ ꯇꯧꯕ ꯍꯧꯔꯝꯃꯤ꯫ ꯂꯩꯕꯥꯛꯇꯨ ꯉꯥꯏꯍꯥꯛ ꯑꯁꯨꯝ ꯇꯧꯔꯕ ꯃꯇꯨꯡꯗ ꯂꯧꯎꯕ ꯅꯨꯄꯥꯗꯨꯒꯤ ꯌꯣꯄꯥꯛ ꯑꯗꯨꯅ ꯂꯩꯅꯨꯡꯗ ꯀꯔꯤꯒꯨꯝꯕ ꯑꯀꯟꯕ ꯄꯣꯠꯁꯛ ꯑꯃꯗ ꯀꯛ ꯀꯛ ꯌꯥꯟꯕꯒꯤ ꯃꯈꯣꯜ ꯇꯥꯔꯛꯂꯝꯃꯤ꯫ ꯑꯍꯥꯟꯕꯗꯗꯤ ꯂꯧꯎꯕ ꯅꯨꯄꯥꯗꯣ ꯅꯨꯡꯒꯨꯝꯕ ꯑꯣꯏꯔꯝꯒꯅꯤ ꯍꯥꯏꯅ ꯈꯜꯂꯝꯃꯤ꯫ ꯃꯔꯝ ꯑꯗꯨꯅ ꯃꯍꯥꯛ ꯀꯔꯤꯁꯨ ꯈꯜꯂꯝꯗꯦ꯫ ꯐꯅ ꯁꯥꯡꯅ ꯈꯣꯡꯀꯥꯞ ꯑꯃꯅꯤ ꯊꯥꯡꯂꯛꯂꯕ ꯐꯥꯎꯕ ꯃꯈꯣꯜꯗꯣ ꯑꯗꯨꯃꯛ ꯇꯥꯔꯛꯄꯗꯨꯗꯗꯤ ꯄꯣꯠꯁꯛꯇꯨ ꯀꯔꯤꯅꯣ ꯍꯥꯏꯕ ꯈꯪꯗꯗꯤ ꯈꯪꯂꯒꯦ ꯈꯜꯂꯝꯃꯤ꯫ ꯃꯔꯝ ꯑꯗꯨꯅ ꯂꯧꯎꯕ ꯅꯨꯄꯥꯗꯣ ꯃꯍꯥꯛꯀꯤ ꯏꯪꯈꯣꯜ ꯇꯧꯔꯤꯕꯗꯨ ꯇꯣꯛꯂꯝꯃꯤ, ꯑꯗꯨꯒ ꯀꯛ ꯀꯛ ꯂꯥꯎꯔꯤꯕꯗꯣ ꯃꯗꯨ ꯂꯨꯅ ꯇꯧꯊꯣꯛꯂꯒ ꯌꯦꯡꯂꯝꯃꯤ꯫ ꯑꯁꯨꯝꯅ ꯌꯣꯠꯄꯥꯛꯅ ꯈꯔ ꯇꯧꯊꯔꯕ ꯃꯇꯨꯡꯗ ꯆꯥꯎꯔꯕ ꯌꯣꯠꯅ ꯁꯥꯕ ꯎꯄꯨ ꯑꯃꯈꯛ ꯊꯦꯡꯅꯔꯝꯃꯤ꯫ ꯎꯄꯨꯗꯨꯒꯤ ꯅꯥꯀꯟꯗ ꯕꯣꯔꯥ ꯈꯥꯎ ꯑꯃꯗ ꯊꯥꯡ ꯇꯦꯟ ꯈꯨꯠꯁꯨ ꯈꯨꯠꯂꯥꯏ ꯀꯌꯥꯃꯔꯨꯝꯁꯨ ꯌꯣꯝꯁꯤꯜꯂꯒ ꯌꯥꯎꯔꯝꯃꯤ꯫ ꯂꯧꯎꯕ ꯅꯨꯄꯥꯗꯣ ꯌꯣꯠꯀꯤ ꯎꯄꯨꯗꯨꯗ ꯌꯥꯎꯔꯤꯕꯁꯤꯡꯗꯣ ꯀꯔꯤꯅꯣ ꯈꯪꯅꯤꯡꯃꯟꯕꯗꯒꯤ ꯎꯄꯨꯗꯨ ꯍꯥꯡꯗꯣꯛꯂꯝꯃꯤ꯫ ꯎꯄꯨꯗꯨꯒꯤ ꯃꯅꯨꯡꯗ ꯌꯥꯝꯈ꯭ꯔꯕ ꯁꯅꯥ ꯂꯨꯄꯥ, ꯍꯤꯔꯥ ꯃꯅꯤ ꯃꯨꯛꯇ ꯀꯌꯥꯃꯔꯨꯝ ꯌꯥꯎꯔꯝꯃꯤ꯫ ꯂꯧꯎꯕ ꯅꯨꯄꯥꯗꯣ ꯎꯄꯨꯗꯨꯒꯤ ꯃꯅꯨꯡꯗ ꯌꯥꯎꯔꯝꯂꯤꯕꯁꯤꯡꯗꯨꯗ ꯑꯁꯨꯛꯀꯤ ꯃꯇꯤꯛ ꯉꯛꯂꯝꯃꯤ꯫ ꯃꯗꯨ ꯎꯕꯗ ꯂꯧꯎꯕ ꯅꯨꯄꯥꯗꯣ ꯑꯁꯨꯝꯅ ꯈꯜꯂꯝꯃꯤ, "ꯏꯁ, ꯃꯁꯤꯗꯤ ꯈꯨꯠꯂꯥꯏ ꯃꯌꯥꯝ ꯑꯃꯁꯨ ꯌꯥꯎꯔꯤꯅ꯫ ꯃꯁꯤ ꯁꯣꯏꯗꯅꯃꯛ ꯂꯩꯕꯥꯛꯁꯤꯗ ꯍꯨꯔꯥꯟꯕ ꯈꯨꯠꯄꯨꯗꯨꯅ ꯍꯨꯔꯥꯟ ꯆꯤꯟꯊꯤ ꯄꯥꯛ ꯁꯟꯅ ꯇꯧꯔꯤꯉꯩ ꯃꯇꯝꯗ ꯂꯣꯠꯁꯤꯜꯂꯝꯕ ꯑꯣꯏꯔꯝꯅꯤ꯫ ꯈꯨꯠꯂꯥꯏ ꯈꯔꯁꯨ ꯌꯥꯎꯔꯤ꯫ ꯃꯁꯤꯕꯨ ꯑꯩꯕꯨ ꯏꯅꯤꯡꯊꯧꯒꯤ ꯃꯐꯝꯗ ꯁꯤꯟꯅꯈꯤꯕꯅꯕꯨ ꯐꯒꯗꯧꯔꯤꯕ꯭ꯔꯥ? ꯍꯩꯠ, ꯅꯠꯇꯦ, ꯅꯠꯇꯦ꯫ ꯏꯅꯤꯡꯊꯧꯗꯤ ꯑꯁꯤꯒꯨꯝꯕꯁꯦ ꯃꯍꯥꯛꯀꯤ ꯃꯐꯝꯗꯗꯤ ꯑꯋꯥꯠꯄ ꯂꯩꯇꯦ꯫ ꯑꯩꯗꯤ ꯌꯥꯝꯅ ꯂꯥꯏꯔꯕ ꯃꯤꯁꯛꯅꯤ꯫ ꯏꯁꯣꯔꯅ ꯑꯩꯒꯤꯗꯃꯛ ꯑꯩꯒꯤ ꯂꯥꯏꯕꯛꯇ ꯇꯝꯕꯤꯔꯝꯂꯕꯅꯤ꯫ ꯃꯁꯦ ꯑꯩꯅ ꯃꯤꯔꯥꯏꯔꯨꯕ ꯆꯨꯝꯗꯦ꯫ ꯑꯗꯨꯒ ꯑꯃꯔꯣꯝꯗ ꯃꯁꯤꯕꯨ ꯑꯩꯅ ꯑꯩꯒꯤ ꯌꯨꯝꯗ ꯀꯔꯤ ꯍꯥꯏꯔꯒ ꯄꯨꯁꯤꯟꯒꯅꯤ? ꯋꯥꯐꯝꯁꯦ ꯑꯩꯒꯤ ꯅꯨꯄꯤꯗ ꯍꯥꯏꯔꯨꯕ ꯇꯥꯔꯒꯗꯤ ꯂꯩꯀꯥꯏ ꯁꯔꯥꯁꯜꯂꯒ ꯅꯤꯡꯊꯧꯒꯤ ꯃꯐꯝꯗ ꯄꯥꯎꯁꯤ ꯌꯧꯈꯤꯕ ꯌꯥꯔꯤ ꯄꯣꯠꯅꯤ꯫ ꯑꯩ ꯁꯣꯏꯗꯅꯃꯛ ꯀꯩꯁꯨꯝꯁꯪꯗ ꯊꯝꯒꯦ ꯍꯥꯏꯔꯛꯀꯅꯤꯗꯣ꯫ ꯑꯗꯨꯗꯤ ꯑꯩ ꯀꯔꯤ ꯇꯧꯕ ꯇꯥꯏ?" ꯂꯧꯎꯕ ꯅꯨꯄꯥꯗꯨ ꯋꯥꯈꯜ ꯑꯃꯈꯛ ꯂꯥꯛꯄꯗꯒꯤ ꯌꯣꯠꯀꯤ ꯎꯄꯨꯗꯣ ꯃꯗꯨꯗꯒꯤ ꯁꯅꯥ ꯂꯨꯄꯥ ꯈꯔ ꯂꯧꯊꯣꯛꯂꯝꯃꯤ꯫ ꯑꯗꯨꯒ ꯃꯥꯒꯤ ꯐꯤꯖꯤꯗꯨꯗ ꯆꯦꯛꯁꯤꯟꯅ ꯀꯤꯁꯤꯜꯂꯤ꯫ ꯎꯄꯨꯗꯨ ꯃꯍꯥꯛꯀꯤ ꯂꯧꯐꯝꯒꯤ ꯈꯔ ꯁꯣꯡꯕ ꯃꯐꯝ ꯑꯃꯗ ꯂꯣꯠꯁꯤꯜꯂꯒ ꯊꯅꯝꯂꯦ꯫ ꯑꯗꯨꯒ ꯃꯍꯥꯛꯅ ꯉꯁꯥꯏ ꯂꯧꯊꯣꯛꯈꯤꯕ ꯁꯅꯥ ꯂꯨꯄꯥ ꯈꯔꯗꯣ ꯄꯨꯔꯒ ꯀꯩꯊꯦꯜꯗ ꯂꯥꯛꯂꯝꯃꯤ꯫ ꯃꯍꯥꯛꯅ ꯄꯨꯔꯛꯂꯤꯕ ꯁꯅꯥ ꯂꯨꯄꯥꯁꯤꯡꯗꯣ ꯀꯩꯊꯦꯜꯗ ꯀꯥꯏꯊꯣꯛꯂꯝꯃꯤ꯫ ꯑꯗꯨꯒ ꯌꯥꯝꯈ꯭ꯔꯕ ꯉꯥ ꯕꯣꯔꯥ ꯑꯃ, ꯑꯆꯥ ꯑꯊꯛ ꯀꯌꯥꯃꯔꯨꯝ ꯑꯃꯗꯤ ꯆꯥꯎꯈ꯭ꯔꯕ ꯐꯖꯈ꯭ꯔꯕ ꯊꯦꯕ ꯑꯃ ꯂꯩꯔꯝꯃꯤ꯫ ꯑꯗꯨꯒ ꯃꯥꯒꯤ ꯂꯧꯐꯝꯗꯨꯗ ꯑꯃꯨꯛ ꯍꯜꯂꯛꯂꯝꯃꯤ꯫ ꯑꯗꯨꯒ ꯌꯥꯝꯈ꯭ꯔꯕ ꯉꯥꯁꯤꯡꯗꯣ ꯃꯍꯥꯛꯅ ꯉꯁꯥꯏ ꯁꯦꯡꯗꯣꯛꯂꯝꯕ ꯏꯪꯈꯣꯜꯒꯤ ꯂꯩꯃꯥꯏꯗꯨꯗ ꯆꯥꯏꯊꯣꯛꯂꯝꯃꯤ꯫ ꯑꯗꯨꯒ ꯂꯩꯔꯛꯄ ꯑꯆꯥ ꯑꯊꯛꯁꯤꯡꯗꯨꯗꯤ ꯃꯥꯒꯤ ꯂꯧꯐꯝꯗꯨꯗ ꯍꯧꯕ ꯑꯆꯧꯕ ꯎ ꯄꯥꯝꯕꯤ ꯑꯃꯒꯤ ꯃꯁꯥ ꯃꯔꯦꯡꯁꯤꯡꯗ ꯎ ꯄꯥꯝꯕꯤꯗꯨꯗ ꯄꯥꯟꯕꯒꯤ ꯃꯇꯧꯒꯨꯝ ꯌꯥꯟꯁꯤꯜꯂꯒ ꯊꯝꯂꯝꯃꯤ꯫ ꯊꯦꯕ ꯑꯆꯧꯕꯗꯨꯗꯤ ꯃꯍꯥꯛꯀꯤ ꯂꯧꯐꯝꯗꯨꯗ ꯂꯩꯕ ꯄꯨꯈ꯭ꯔꯤ ꯃꯆꯥ ꯑꯃꯒꯤ ꯃꯄꯥꯟꯗ ꯂꯥꯡ ꯊꯥꯛꯆꯤꯜꯂꯝꯃꯤ, ꯑꯗꯨꯒ ꯂꯥꯡꯗꯨꯒꯤ ꯃꯅꯨꯡꯗ ꯍꯥꯞꯆꯤꯜꯂꯒ ꯊꯝꯂꯝꯃꯤ꯫ ꯂꯧꯎꯕ ꯅꯨꯄꯥꯗꯣ ꯊꯕꯛꯁꯤꯡꯗꯨ ꯂꯣꯏꯔꯕ ꯃꯇꯨꯡꯗ ꯃꯌꯨꯝꯗ ꯑꯃꯨꯛ ꯍꯜꯂꯛꯂꯝꯃꯤ꯫ ꯏꯃꯨꯡꯗ ꯏꯃꯨꯡꯒꯤ ꯊꯕꯛ ꯏꯪꯈꯥꯡꯁꯤꯡ ꯇꯧꯔꯒ ꯂꯩꯔꯤꯕꯤ ꯃꯍꯥꯛꯀꯤ ꯅꯨꯄꯤꯕꯨ ꯀꯧꯔꯝꯃꯤ꯫ "ꯍꯥꯏ, ꯅꯨꯄꯤ, ꯅꯪꯕꯨ ꯀꯗꯥꯏꯗ ꯂꯩꯒꯦ? ꯃꯄꯥꯟꯗ ꯑꯃꯨꯛꯇ ꯊꯣꯔꯛꯎ꯫" ꯏꯃꯨꯡꯒꯤ ꯊꯕꯛ ꯏꯪꯈꯥꯡ ꯂꯣꯏꯁꯤꯜꯂꯒ ꯂꯩꯔꯤꯕꯤ ꯂꯧꯎꯕꯒꯤ ꯅꯨꯄꯤꯗꯣ ꯃꯍꯥꯛꯀꯤ ꯅꯨꯄꯥꯅ ꯃꯄꯥꯟꯗꯒꯤ ꯀꯧꯔꯤꯕꯗꯨ ꯇꯥꯕꯗꯒꯤ ꯈꯨꯝꯂꯛꯂꯝꯃꯤ꯫ "ꯍꯣ, ꯇꯥꯔꯦ, ꯇꯥꯔꯦ꯫ ꯀꯔꯤ ꯍꯥꯏꯕꯒꯦ ꯑꯗꯨꯛ ꯀꯟꯅ ꯀꯧꯔꯤꯗꯨꯕꯣ?" ꯅꯨꯄꯥꯗꯨꯅ ꯍꯥꯏꯔꯝꯃꯤ, "ꯉꯔꯥꯡ ꯑꯍꯤꯡꯁꯦ ꯅꯣꯡ ꯇꯥꯈꯤꯕꯗꯨꯗ ꯎꯃꯪꯗ ꯅꯪꯅ ꯄꯥꯝꯖꯕ ꯆꯦꯡꯒꯨꯝꯗꯣ ꯌꯥꯝꯅ ꯆꯣꯡꯍꯧꯔꯦ꯫ ꯆꯠꯂꯨ, ꯊꯨꯝꯃꯣꯛ ꯑꯆꯧꯕ ꯑꯃ ꯄꯨꯊꯣꯔꯛꯎ꯫ ꯑꯩꯈꯣꯏꯅꯤ ꯆꯦꯡꯒꯨꯝ ꯍꯦꯛꯂꯨꯁꯤ꯫" ꯅꯨꯄꯤꯗꯨ ꯃꯍꯥꯛꯀꯤ ꯅꯨꯄꯥꯅ ꯆꯦꯡꯒꯨꯝ ꯌꯥꯝꯅ ꯆꯣꯡꯍꯧꯏ, ꯍꯦꯛꯂꯨꯁꯤ ꯍꯥꯏꯔꯛꯄꯗꯨꯗ ꯌꯥꯝꯅ ꯍꯔꯥꯎꯔꯝꯃꯤ꯫ ꯏꯃꯨꯡꯗ ꯄ꯭ꯔꯞ ꯄ꯭ꯔꯞ ꯆꯪꯈ꯭ꯔꯦ꯫ ꯑꯆꯧꯕ ꯄꯣꯂꯥꯡ ꯑꯃꯈꯛ ꯄꯨꯊꯣꯔꯛꯂꯝꯃꯤ꯫ ꯃꯈꯨꯠꯇ ꯊꯥꯡꯖꯧ ꯑꯃꯁꯨ ꯄꯥꯏꯔꯒ ꯊꯣꯔꯛꯂꯝꯃꯤ꯫ ꯑꯗꯨꯒ ꯇꯍꯥ ꯇꯍꯥ ꯍꯥꯏꯔꯝꯃꯤ, "ꯅꯨꯄꯥ, ꯁꯠ ꯁꯠ ꯆꯠꯂꯁꯤ꯫ ꯃꯤꯅ ꯍꯦꯛꯄ ꯍꯥꯟꯈꯤꯕ ꯇꯥꯔꯦ꯫" ꯑꯁꯨꯝꯅ ꯍꯥꯏꯅꯗꯨꯅ ꯂꯧꯃꯤ ꯃꯇꯩ ꯃꯅꯥꯎ ꯑꯅꯤꯗꯣ ꯎꯃꯪ ꯇꯥꯕ ꯂꯝꯕꯤ ꯑꯗꯣꯝꯗ ꯂꯥꯛꯃꯤꯟꯅꯔꯝꯃꯤ꯫ ꯎꯃꯪ ꯆꯠꯄꯒꯤ ꯂꯝꯕꯤꯗꯨ ꯂꯧꯃꯤ ꯅꯨꯄꯥꯗꯨꯒꯤ ꯂꯧꯐꯝꯗꯣ ꯐꯥꯎꯔꯒ ꯆꯠꯄ ꯇꯥꯔꯝꯃꯤ꯫ ꯃꯈꯣꯏ ꯑꯅꯤ ꯋꯥꯔꯤ ꯁꯥꯔꯒ ꯑꯁꯨꯝ ꯂꯥꯛꯄꯗ ꯃꯈꯣꯏꯒꯤ ꯂꯧꯐꯝꯗꯣ ꯌꯧꯁꯤꯜꯂꯛꯂꯝꯃꯤ꯫ ꯅꯨꯄꯥꯗꯨ ꯀꯔꯤꯁꯨ ꯈꯪꯗꯕ ꯁꯥꯔꯝꯃꯤ, ꯑꯗꯨꯒ ꯃꯥꯒꯤ ꯂꯧꯐꯝꯗ ꯍꯧꯔꯤꯕ ꯃꯍꯥꯛꯅ ꯉꯁꯥꯏ ꯑꯆꯥ ꯑꯊꯛ ꯌꯥꯟꯁꯤꯜꯂꯝꯕ ꯑꯆꯧꯕ ꯎ ꯄꯥꯝꯕꯤꯗꯨꯗ ꯌꯦꯡꯂꯝꯃꯤ꯫ ꯑꯗꯨꯒ ꯌꯥꯝꯅ ꯉꯛꯄ ꯁꯥꯔꯒ ꯃꯥꯒꯤ ꯅꯨꯄꯤꯗ ꯍꯥꯏꯔꯝꯃꯤ, "ꯍꯦ ꯅꯨꯄꯤ, ꯌꯦꯡꯉꯨꯅꯦꯍꯦ, ꯑꯩꯈꯣꯏꯒꯤ ꯂꯧꯐꯝꯁꯤꯗ ꯍꯧꯔꯤꯕ ꯎ ꯄꯥꯝꯕꯤꯁꯦ ꯅꯍꯥꯟ ꯃꯈꯩ ꯄꯥꯟꯗꯕ ꯀꯔꯤ ꯀꯔꯤꯅꯣ ꯈꯔ ꯄꯥꯜꯂꯤꯕꯁꯦ ꯌꯦꯡꯉꯨꯅꯦꯍꯦ꯫" ꯅꯨꯄꯤꯗꯨꯁꯨ ꯃꯍꯥꯛꯀꯤ ꯅꯨꯄꯥꯅ ꯍꯥꯏꯔꯤꯕꯗꯨꯗ ꯌꯦꯡꯂꯝꯃꯤ꯫ ꯅꯨꯄꯤꯗꯨ ꯃꯈꯣꯏꯒꯤ ꯂꯧꯐꯝꯗꯨꯗ ꯍꯥꯏꯔꯤꯕ ꯎ ꯄꯥꯝꯕꯤꯗꯣ ꯀꯔꯤꯒꯨꯝꯕ ꯈꯔ ꯄꯥꯟꯕꯒꯨꯝ ꯇꯧꯕꯗꯨ ꯎꯔꯝꯃꯤ꯫ ꯃꯗꯨ ꯎꯕꯗ ꯂꯧꯃꯤ ꯃꯇꯩ ꯃꯅꯥꯎ ꯑꯅꯤꯗꯣ ꯄꯥꯜꯂꯤꯕꯗꯨ ꯀꯔꯤꯅꯣ ꯍꯥꯏꯅ ꯌꯦꯡꯂꯨꯁꯤ ꯍꯥꯏꯅꯔꯝꯃꯤ꯫ ꯂꯧꯐꯝ ꯇꯥꯟꯅ ꯃꯈꯣꯏ ꯆꯪꯂꯛꯂꯝꯃꯤ꯫ ꯂꯧꯃꯤ ꯅꯨꯄꯥꯗꯨ ꯌꯥꯝꯅ ꯉꯛꯄꯒꯤ ꯃꯑꯣꯡꯗ ꯍꯥꯏꯔꯝꯃꯤ, "ꯑꯦ, ꯅꯨꯄꯤ, ꯌꯦꯡꯉꯨꯅꯦꯍꯦ, ꯃꯁꯤꯒꯤ ꯎ ꯄꯥꯝꯕꯤꯁꯤꯗ ꯄꯥꯜꯂꯤꯕꯁꯤꯗꯤ ꯆꯦꯡ ꯆꯥꯛ ꯑꯆꯥ ꯑꯊꯛ ꯉꯥꯛꯇꯅꯤꯅꯦ꯫" ꯅꯨꯄꯤ ꯑꯗꯨꯅ ꯍꯥꯏꯔꯝꯃꯤ, "ꯑꯦ, ꯃꯥꯅꯤꯅꯦꯍꯦ, ꯅꯨꯄꯥ, ꯃꯁꯤꯕꯨ ꯑꯣꯏꯊꯣꯛꯄ ꯌꯥꯔꯤꯕ꯭ꯔꯥ? ꯑꯩꯕꯨ ꯃꯪꯂ ꯇꯥꯏꯕꯪꯂ ꯇꯧꯔꯤꯕꯁꯤꯕꯣ?" ꯅꯨꯄꯥꯗꯨꯅ ꯑꯃꯨꯛ ꯃꯈꯥ ꯇꯥꯅ ꯈꯨꯝꯂꯛꯂꯝꯃꯤ, "ꯅꯨꯄꯤ, ꯃꯪ ꯅꯠꯇꯦ, ꯇꯥꯏꯕꯪꯅꯤ꯫ ꯊꯤꯟꯊꯔꯒꯨꯝꯁꯤ꯫ ꯑꯩ ꯎ ꯃꯊꯛꯁꯤꯗ ꯀꯥꯔꯒꯦ꯫ ꯄꯥꯜꯂꯤꯕꯁꯤꯡꯁꯦ ꯍꯦꯛꯂꯛꯀꯦ꯫ ꯅꯤꯡꯊꯤꯅ ꯈꯨꯟꯖꯤꯜꯂꯒ ꯄꯣꯂꯥꯡꯗꯨꯗ ꯍꯥꯞꯆꯤꯜꯂꯨ꯫" ꯑꯁꯨꯝꯅ ꯍꯥꯏꯔꯝꯂꯒ ꯂꯧꯃꯤ ꯅꯨꯄꯥꯗꯣ ꯎ ꯄꯥꯝꯕꯤꯗꯨꯒꯤ ꯃꯊꯛꯇ ꯀꯥꯈꯠꯈ꯭ꯔꯦ꯫ ꯑꯗꯨꯒ ꯃꯍꯥꯛꯅ ꯉꯁꯥꯏ ꯎ ꯄꯥꯝꯕꯤꯗꯨꯒꯤ ꯃꯁꯥꯁꯤꯡꯗ ꯊꯦꯠꯆꯤꯜꯂꯝꯕ, ꯌꯥꯟꯁꯤꯜꯂꯝꯕ ꯑꯆꯥ ꯑꯊꯛ ꯄꯨꯝꯅꯃꯛ ꯍꯦꯛꯄ ꯁꯥꯁꯤꯟꯅꯔꯝꯃꯤ꯫ ꯑꯗꯨꯒ ꯂꯩꯃꯥꯏꯗ ꯊꯥꯗꯔꯝꯃꯤ꯫ ꯀꯔꯤꯁꯨ ꯈꯪꯖꯗꯕꯤ ꯃꯍꯥꯛꯀꯤ ꯅꯨꯄꯤꯗꯨꯅꯗꯤ ꯎꯊꯛꯇꯒꯤ ꯊꯥꯗꯔꯛꯂꯤꯕꯁꯤꯡꯗꯨ ꯈꯨꯟꯖꯤꯜꯂꯝꯃꯤ, ꯑꯗꯨꯒ ꯄꯨꯔꯛꯂꯤꯕ ꯄꯣꯂꯥꯡꯗꯨꯗ ꯍꯥꯞꯆꯤꯜꯂꯝꯃꯤ꯫ ꯎꯊꯛꯇ ꯄꯥꯜꯂꯝꯕ ꯑꯆꯥ ꯑꯊꯛꯁꯤꯡꯗꯣ ꯍꯦꯛꯄ ꯂꯣꯏꯔꯕ ꯃꯇꯨꯡ, ꯂꯧꯃꯤ ꯃꯇꯩ ꯃꯅꯥꯎ ꯑꯅꯤꯗꯨ ꯆꯦꯡꯒꯨꯝ ꯍꯦꯛꯂꯨꯔꯁꯤ ꯍꯥꯏꯅꯔꯝꯃꯤ꯫ ꯎ ꯄꯥꯝꯕꯤꯗꯨꯒꯤ ꯃꯈꯣꯡꯗꯒꯤ ꯑꯃꯨꯛ ꯊꯣꯔꯛꯂꯝꯃꯤ꯫ ꯈꯔ ꯍꯦꯛ ꯊꯣꯔꯛꯄꯒ ꯑꯃꯨꯛ ꯎꯔꯦ꯫ ꯉꯁꯥꯏ ꯂꯧꯃꯤ ꯅꯨꯄꯥꯗꯨꯅ ꯃꯥꯒꯤ ꯂꯧꯐꯝꯗꯨꯗ ꯆꯥꯏꯊꯣꯛꯂꯝꯕ ꯉꯥꯁꯤꯡꯗꯣ ꯎꯔꯦ꯫ ꯅꯨꯄꯤꯗꯨꯅ ꯍꯥꯟꯅ ꯍꯥꯏꯔꯛꯈꯤ, "ꯍꯩꯁ, ꯀꯔꯤꯅꯣ ꯅꯨꯄꯥ? ꯃꯁꯤꯗꯤ ꯉꯥ ꯅꯠꯇ꯭ꯔꯥ? ꯅꯨꯄꯥꯗꯨꯅ ꯈꯨꯝꯃꯤ, "ꯃꯥꯅꯤꯅꯦꯍꯦ꯫" ꯂꯧꯃꯤ ꯅꯨꯄꯥꯗꯨ ꯀꯔꯤꯁꯨ ꯈꯪꯗꯕ ꯁꯥꯔꯒ ꯃꯈꯥ ꯇꯥꯔꯛꯂꯝꯃꯤ, "ꯑꯩꯒꯤ ꯏꯄꯨꯅ ꯊꯥꯏꯅ ꯑꯩꯉꯣꯟꯗ ꯍꯥꯏꯔꯝꯕꯗꯣ ꯆꯨꯝꯕ ꯇꯥꯔꯦ꯫ ꯃꯤꯑꯣꯏꯕꯒꯤ ꯄꯨꯟꯁꯤꯗ ꯗꯥꯎ ꯈ꯭ꯋꯥꯏꯗꯒꯤ ꯌꯥꯕ, ꯂꯥꯏꯕꯛ ꯐꯕ ꯅꯨꯃꯤꯠ ꯑꯃꯗꯤ ꯁꯣꯏꯗꯅ ꯂꯩꯒꯅꯤ ꯍꯥꯏꯕꯗꯣ, ꯉꯁꯤꯁꯦ ꯅꯪ ꯑꯩꯒꯤ ꯂꯥꯏꯕꯛ ꯐꯕ, ꯗꯥꯎ ꯌꯥꯕ ꯅꯨꯃꯤꯠ ꯍꯥꯏꯕꯗꯣ ꯑꯣꯏꯔ ꯃꯥꯜꯂꯦ꯫" ꯅꯨꯄꯤꯗꯨꯅ ꯃꯈꯥ ꯇꯥꯔꯝꯃꯤ, "ꯃꯥꯅꯤ, ꯉꯁꯤꯁꯦ ꯅꯪ ꯑꯩꯒꯤ ꯈ꯭ꯋꯥꯏꯗꯒꯤ ꯗꯥꯎ ꯌꯥꯕ, ꯂꯥꯏꯕꯛ ꯐꯕ ꯅꯨꯃꯤꯠ ꯍꯥꯏꯕꯗꯣ ꯑꯣꯏꯔꯕꯅꯤ꯫" ꯂꯧꯃꯤ ꯅꯨꯄꯥꯗꯨꯅ ꯑꯃꯨꯛ ꯍꯥꯏꯔꯝꯃꯤ, "ꯅꯨꯄꯤ, ꯆꯦꯡꯒꯨꯝ ꯍꯦꯛꯄꯗꯣ ꯀꯣꯟꯅ ꯆꯠꯂꯁꯤ꯫ ꯀꯔꯤ ꯀꯔꯤ ꯊꯦꯡꯅꯩ ꯍꯥꯏꯕꯗꯣ ꯃꯈꯥ ꯇꯥꯅ ꯌꯦꯡꯈꯤꯁꯤ꯫ ꯇꯥꯟ ꯆꯥꯔꯕꯗꯤ ꯁꯅꯥ ꯂꯨꯄꯥ ꯈꯥꯎꯖꯥꯎ ꯊꯦꯡꯅꯕꯁꯨ ꯀꯅꯥꯅ ꯈꯪꯅꯤ?" ꯑꯁꯨꯝꯅ ꯍꯥꯏꯅꯔꯒ ꯂꯧꯃꯤ ꯃꯇꯩ ꯃꯅꯥꯎ ꯑꯅꯤꯗꯣ ꯉꯥꯁꯤꯡꯗꯨ ꯈꯨꯟꯖꯤꯜꯂꯝꯃꯤ꯫ ꯑꯗꯨꯒ ꯅꯨꯄꯤꯗꯨꯅ ꯄꯨꯔꯛꯂꯤꯕ ꯄꯣꯂꯥꯡꯗꯨꯗ ꯍꯥꯞꯆꯤꯜꯂꯝꯃꯤ꯫ ꯉꯥ ꯄꯥꯏꯔꯨꯕꯗꯒꯤ ꯃꯈꯨꯠꯁꯤꯡꯗꯣ ꯉꯥꯍꯤꯡ ꯃꯅꯝ ꯅꯝꯃꯤ꯫ ꯄꯨꯈ꯭ꯔꯤꯗ ꯈꯨꯠ ꯍꯥꯝꯂꯨꯁꯤ ꯍꯥꯏꯅꯗꯨꯅ ꯄꯨꯈ꯭ꯔꯤꯗ ꯂꯥꯛꯄ ꯃꯇꯝꯗꯗꯤ ꯊꯦꯡꯅꯔꯦꯗꯣ, ꯉꯁꯥꯏ ꯂꯧꯃꯤ ꯅꯨꯄꯥꯗꯨꯅ ꯂꯥꯡ ꯃꯅꯨꯡꯗ ꯍꯥꯞꯆꯤꯜꯂꯒ ꯊꯅꯝꯕ ꯊꯦꯕꯗꯣ ꯊꯦꯡꯅꯔꯝꯃꯤ꯫ ꯑꯁꯨꯝꯅ ꯂꯧꯃꯤ ꯃꯇꯩ ꯃꯅꯥꯎꯗꯨꯅ ꯊꯦꯕꯗꯨꯁꯨ ꯂꯥꯡꯗꯨꯗꯒꯤ ꯅꯤꯡꯊꯤꯅ ꯂꯧꯊꯣꯛꯂꯝꯃꯤ꯫ ꯑꯗꯨꯒ ꯃꯈꯨꯠ ꯃꯁꯥꯗꯣ ꯅꯤꯡꯊꯤꯅ ꯍꯥꯝꯗꯣꯛꯂꯒ ꯑꯃꯨꯛ ꯊꯣꯔꯛꯂꯝꯃꯤ꯫ ꯍꯟꯗꯛꯃꯨꯛꯇꯤ ꯉꯁꯥꯏ ꯂꯧꯃꯤ ꯅꯨꯄꯥꯗꯨꯅ ꯑꯁꯣꯡꯕ ꯃꯔꯛ ꯑꯃꯗ ꯂꯣꯠꯁꯤꯜꯂꯒ ꯊꯝꯂꯝꯕ ꯎꯄꯨꯗꯣ ꯊꯦꯡꯅꯔꯝꯃꯤ꯫ ꯅꯨꯄꯥꯗꯨꯅ ꯃꯥꯒꯤ ꯅꯨꯄꯤꯗ ꯌꯦꯡꯂꯒ ꯍꯥꯏꯔꯝꯃꯤ, "ꯅꯨꯄꯤ, ꯃꯁꯤꯅ ꯑꯃꯨꯛ ꯀꯔꯤ ꯑꯣꯏꯔꯝꯒꯗꯧꯔꯤꯕ?" ꯅꯨꯄꯤꯗꯨꯅ ꯍꯥꯏꯔꯝꯃꯤ, "ꯅꯨꯄꯥ, ꯀꯣꯛ ꯍꯦꯛ ꯍꯥꯡꯗꯣꯛꯂꯒ ꯌꯦꯡꯂꯁꯤ ꯀꯩꯗꯧꯕꯒꯦ?" ꯃꯍꯥꯛꯀꯤ ꯅꯨꯄꯤꯅ ꯑꯗꯨꯝꯅ ꯍꯥꯏꯔꯛꯄꯗꯨꯗ ꯂꯧꯃꯤ ꯅꯨꯄꯥ ꯑꯗꯨꯅ ꯎꯄꯨꯒꯤ ꯃꯈꯨꯝꯗꯨ ꯍꯥꯡꯗꯣꯛꯂꯝꯃꯤ꯫ ꯎꯄꯨꯗꯨꯒꯤ ꯃꯅꯨꯡꯗ ꯌꯥꯎꯔꯝꯂꯤꯕ ꯃꯃꯜ ꯌꯥꯝꯂꯕ ꯁꯅꯥ ꯂꯨꯄꯥ, ꯍꯤꯔꯥ ꯃꯅꯤ ꯃꯨꯛꯇ ꯌꯥꯝꯂꯕ ꯅꯨꯡ ꯀꯌꯥꯃꯔꯨꯝ ꯌꯥꯎꯔꯝꯕꯗꯣ ꯃꯈꯣꯏꯅ ꯎꯔꯦ꯫ ꯅꯨꯄꯤꯗꯨꯗꯤ ꯌꯥꯝꯂꯕ ꯁꯅꯥ ꯂꯨꯄꯥꯁꯤꯡꯗꯨ ꯎꯔꯨꯕ ꯃꯇꯝꯗ ꯉꯛꯄꯅ ꯈꯝ ꯊꯦꯡꯂꯝꯃꯤ꯫ ꯅꯨꯄꯥꯗꯨꯁꯨ ꯃꯍꯥꯛꯀꯤ ꯅꯨꯄꯤꯅ ꯆꯤꯡꯅꯈ꯭ꯔꯅꯤ ꯍꯥꯏꯕꯒꯤ ꯃꯇꯥꯒꯨꯝ ꯁꯅꯥ ꯂꯨꯄꯥꯁꯤꯡꯗꯨ ꯎꯕ ꯃꯇꯝꯗ ꯉꯛꯁꯤꯟꯅꯔꯝꯃꯤ꯫ ꯃꯁꯤꯒꯤ ꯃꯇꯨꯡꯗ ꯂꯧꯃꯤ ꯃꯇꯩ ꯃꯅꯥꯎ ꯑꯅꯤꯗꯣ ꯉꯁꯤ ꯊꯣꯛꯂꯤꯕ, ꯉꯁꯤ ꯊꯦꯡꯅꯔꯤꯕ ꯊꯧꯗꯣꯛꯁꯤꯡꯁꯤꯒꯤ ꯃꯇꯥꯡꯗ ꯀꯅꯥꯗꯁꯨ ꯍꯥꯏꯗꯣꯛꯅꯒꯨꯝꯁꯤ ꯍꯥꯏꯅ ꯍꯥꯏꯅꯔꯝꯃꯤ꯫ ꯑꯁꯨꯝꯅ ꯅꯨꯃꯤꯠ ꯃꯌꯨꯝ ꯆꯪꯈꯤꯕꯗꯒꯤ ꯅꯨꯃꯤꯗꯥꯡ ꯋꯥꯏꯔꯝꯒꯤ ꯃꯇꯝ ꯑꯣꯏꯁꯤꯜꯂꯛꯂꯝꯃꯤ꯫ ꯊꯦꯡꯖꯤꯜꯂꯛꯂꯕꯗ ꯂꯧꯃꯤ ꯃꯇꯩ ꯃꯅꯥꯎ ꯑꯅꯤꯗꯣ ꯁꯅꯥ ꯂꯨꯄꯥ ꯌꯥꯎꯕ ꯎꯄꯨꯗꯣ ꯆꯥꯅ ꯊꯛꯅꯕꯁꯤꯡꯗꯨꯒ ꯂꯣꯏꯅꯅ ꯃꯌꯨꯝꯗ ꯄꯨꯔꯛꯂꯝꯃꯤ꯫ ꯅꯨꯃꯤꯠꯇꯨꯒꯤ ꯅꯨꯃꯤꯗꯥꯡꯗꯨ ꯂꯧꯃꯤ ꯃꯇꯩ ꯃꯅꯥꯎ ꯑꯅꯤꯗꯣ ꯃꯈꯣꯏꯅ ꯉꯁꯥꯏ ꯄꯨꯔꯛꯄ ꯉꯥ ꯆꯥꯛ ꯑꯊꯨꯝ ꯑꯍꯥꯎ ꯃꯌꯥꯝꯗꯨ ꯅꯤꯡꯊꯤꯅ ꯁꯦꯝ ꯁꯥꯔꯒ ꯊꯣꯡꯂꯝꯃꯤ꯫ ꯑꯗꯨꯒ ꯋꯥꯈꯜ ꯌꯥꯝꯅ ꯅꯨꯡꯉꯥꯏꯅ ꯆꯥꯃꯤꯟꯅꯔꯝꯃꯤ꯫ ꯆꯥꯛ ꯇꯣꯛꯂꯕ ꯃꯇꯨꯡꯗ, ꯀꯣꯜ ꯂꯤꯛ ꯋꯥꯏꯔꯝ ꯂꯣꯏꯁꯤꯜꯂꯝꯂꯕ ꯃꯇꯨꯡꯗ, ꯃꯇꯩ ꯃꯅꯥꯎ ꯑꯅꯤꯗꯣ ꯃꯈꯣꯏꯒꯤ ꯇꯨꯝꯐꯝ ꯀꯥꯗ ꯆꯪꯂꯛꯂꯝꯃꯤ꯫ ꯑꯗꯨꯒ ꯇꯨꯝꯅꯕ ꯁꯦꯝ ꯁꯥꯔꯝꯃꯤ꯫ ꯑꯁꯨꯝꯅ ꯅꯨꯄꯥꯗꯨꯗꯤ ꯊꯕꯛ ꯋꯥꯔꯨꯕꯒ ꯐꯃꯨꯡ ꯍꯦꯛ ꯆꯪꯕ ꯃꯇꯝꯗ ꯅꯥꯈꯣꯛꯂꯒ ꯇꯨꯝꯈ꯭ꯔꯦ꯫ ꯅꯨꯄꯤꯗꯨꯗꯤ ꯁꯅꯥ ꯂꯨꯄꯥꯁꯤꯡꯗꯨꯒꯤ ꯋꯥꯈꯜꯗ ꯃꯃꯤꯠꯇꯣ ꯀꯛꯂꯥ ꯑꯃꯠꯇ ꯎꯏꯁꯤꯟꯕ ꯌꯥꯔꯝꯗꯦ꯫ ꯇꯨꯝꯕ ꯌꯥꯃꯜꯂꯛꯇ꯭ꯔꯕꯗ ꯂꯧꯃꯤꯒꯤ ꯅꯨꯄꯤꯗꯣ ꯍꯧꯒꯠꯂꯛꯂꯝꯃꯤ꯫ ꯑꯗꯨꯒ ꯁꯅꯥ ꯂꯨꯄꯥꯁꯤꯡ ꯌꯥꯎꯕ ꯎꯄꯨꯗꯨꯅ ꯂꯩꯔꯤꯕ ꯃꯐꯝꯗꯨꯗ ꯂꯥꯛꯂꯝꯃꯤ꯫ ꯎꯄꯨꯗꯣ ꯃꯈꯨꯝ ꯍꯥꯡꯗꯣꯛꯂꯒ ꯌꯦꯡꯂꯝꯃꯤ꯫ ꯑꯗꯨꯒ ꯃꯊꯟꯇ ꯃꯆꯤꯟꯗ ꯑꯁꯨꯝꯅ ꯁꯣꯜꯂꯤ, "ꯀꯔꯤꯅꯣ ꯉꯁꯤꯒꯤ ꯃꯇꯧꯁꯤꯕꯣ? ꯑꯩꯕꯨ ꯃꯪꯂ ꯇꯥꯏꯕꯪꯂ?" ꯑꯁꯨꯝꯅ ꯑꯍꯤꯡꯗꯨ ꯍꯧꯈ꯭ꯔꯦ꯫ ꯅꯣꯡ ꯍꯦꯛ ꯉꯥꯟꯕꯒ ꯂꯧꯎꯕ ꯅꯨꯄꯥꯗꯣ ꯃꯍꯧꯁꯥꯒꯤ ꯃꯇꯧꯒꯨꯝ ꯃꯍꯥꯛꯀꯤ ꯂꯧꯐꯝꯗ ꯆꯠꯂꯒ ꯊꯕꯛ ꯁꯨꯔꯨꯅꯕꯒꯤꯗꯃꯛ ꯁꯦꯝ ꯁꯥꯔꯝꯃꯤ꯫ ꯅꯨꯄꯤꯗꯨꯁꯨ ꯅꯨꯄꯥꯗꯨ ꯆꯠꯄ ꯅꯪꯅꯅꯕ ꯑꯌꯨꯛ ꯉꯟꯇꯥ ꯍꯧꯒꯠꯂꯝꯃꯤ꯫ ꯏꯃꯨꯡ ꯋꯥꯏꯁꯤꯠ ꯋꯥꯏꯔꯝ ꯇꯧꯔꯕ ꯃꯇꯨꯡꯗ ꯅꯣꯡꯃꯒꯤ ꯇꯧꯒꯗꯕ ꯙꯨꯞ ꯊꯥꯎꯃꯩ, ꯑꯉꯝꯕ ꯍꯩ ꯂꯩ ꯀꯠꯂꯒ ꯈꯨꯔꯨꯝꯂꯝꯃꯤ꯫ ꯃꯇꯨꯡꯗ ꯃꯍꯥꯛꯀꯤ ꯅꯨꯄꯥꯅ ꯊꯕꯛ ꯁꯨꯕ ꯆꯠꯄꯗ ꯆꯥꯈꯤꯕ ꯅꯪꯅꯅꯕ ꯑꯆꯥ ꯑꯊꯛ ꯁꯦꯝ ꯁꯥꯔꯝꯃꯤ꯫ ꯄꯨꯝꯅꯃꯛꯁꯤꯡꯗꯣ ꯂꯣꯏꯔꯕ ꯃꯇꯨꯡꯗ ꯂꯧꯃꯤ ꯅꯨꯄꯥꯗꯣ ꯃꯥꯒꯤ ꯂꯧꯐꯝꯗ ꯆꯠꯅꯕꯒꯤꯗꯃꯛ ꯊꯣꯔꯛꯂꯝꯃꯤ꯫ ꯅꯨꯄꯥꯗꯨꯅ ꯃꯥꯒꯤ ꯅꯨꯄꯤꯒꯤ ꯃꯐꯝꯗ ꯑꯁꯨꯝꯅ ꯍꯥꯏꯔꯝꯃꯤ, "ꯅꯨꯄꯤ, ꯉꯔꯥꯡ ꯑꯩꯈꯣꯏ ꯑꯅꯤꯅ ꯑꯩꯈꯣꯏꯒꯤ ꯂꯧꯐꯝꯗ ꯊꯦꯡꯅꯈꯤꯕꯁꯤꯡꯗꯣ ꯀꯅꯥꯒꯤ ꯃꯐꯝꯗꯁꯨ ꯍꯥꯏꯗꯣꯛꯄ ꯇꯝꯊꯣꯛꯄ ꯌꯥꯗꯦꯀꯣ꯫ ꯀꯔꯤꯒꯨꯝꯕ ꯃꯤꯑꯣꯏ ꯑꯃꯅꯒ ꯍꯦꯛ ꯈꯪꯈꯤꯕ ꯊꯣꯛꯂꯕꯗꯤ ꯑꯩꯈꯣꯏꯅꯤꯁꯦ ꯑꯋꯥꯐꯝꯗ ꯇꯥꯕ ꯌꯥꯏ꯫" ꯅꯨꯄꯤꯗꯨꯅ ꯃꯈꯥ ꯇꯥꯔꯝꯃꯤ, "ꯍꯣꯏꯗ, ꯑꯩ ꯀꯅꯥꯗꯁꯨ ꯇꯝꯂꯣꯏꯌꯦ꯫ ꯑꯩꯕꯨ ꯑꯉꯥꯎꯕꯤꯔꯣ?" ꯑꯁꯨꯝꯅ ꯍꯥꯏꯅꯔꯕ ꯃꯇꯨꯡ ꯂꯧꯎꯕ ꯅꯨꯄꯥꯗꯨ ꯂꯧꯕꯨꯛ ꯃꯥꯏꯀꯩ ꯄꯥꯡꯈ꯭ꯔꯦ꯫ ꯑꯗꯨꯒ ꯅꯨꯄꯤꯗꯨꯁꯨ ꯏꯃꯨꯡꯒꯤ ꯊꯕꯛꯁꯤꯡ ꯂꯣꯏꯁꯤꯜꯂꯝꯃꯤ꯫ ꯑꯁꯨꯝꯅ ꯅꯨꯃꯤꯠ ꯈꯨꯗꯤꯡꯒꯤ ꯂꯧꯃꯤ ꯅꯨꯄꯥꯗꯨ ꯃꯍꯥꯛꯅ ꯊꯕꯛ ꯆꯠꯂꯝꯗꯥꯏ ꯈꯨꯗꯤꯡ ꯃꯍꯥꯛꯀꯤ ꯅꯨꯄꯤꯗ ꯋꯥꯐꯝꯗꯨꯒꯤ ꯃꯇꯥꯡꯗ ꯀꯅꯥꯗꯁꯨ ꯍꯥꯏꯗꯣꯛꯇꯅꯕ ꯍꯥꯏꯗꯨꯅ ꯋꯥ ꯃꯦꯜꯂꯝꯃꯤ꯫ ꯅꯣꯡꯃꯗꯤ ꯂꯧꯃꯤ ꯅꯨꯄꯥꯗꯨꯅ ꯊꯕꯛ ꯆꯠꯂꯝꯗꯥꯏ ꯃꯇꯝꯗ ꯃꯍꯥꯛꯀꯤ ꯅꯨꯄꯥꯗ ꯍꯥꯏꯔꯝꯕ ꯃꯦꯜꯂꯝꯕ ꯋꯥꯐꯝꯗꯨ ꯌꯨꯝꯊꯪꯅꯕꯒꯤ ꯃꯤꯑꯣꯏ ꯈꯔꯅ ꯂꯣꯟꯅ ꯇꯥꯍꯧꯔꯝꯃꯤ꯫ ꯃꯁꯤꯗꯒꯤꯗꯤ ꯃꯤꯑꯣꯏꯁꯤꯡ ꯑꯗꯨꯅ ꯑꯃꯗꯒꯤ ꯑꯃ, ꯑꯃꯗꯒꯤ ꯑꯃꯗ ꯃꯊꯪ ꯃꯊꯪ ꯇꯝꯅꯈꯤꯕꯗꯒꯤ ꯂꯩꯕꯥꯛꯇꯨ ꯁꯔꯥꯁꯟꯅ ꯂꯧꯃꯤ ꯃꯇꯩ ꯃꯅꯥꯎꯗꯨꯅ ꯁꯅꯥ ꯂꯨꯄꯥ ꯄꯤꯛ ꯊꯟꯅ ꯌꯥꯎꯕ ꯌꯣꯠꯀꯤ ꯎꯄꯨ ꯑꯃ ꯈꯨꯜꯂꯦ ꯍꯥꯏꯗꯅ ꯋꯥ ꯋꯥ ꯂꯥꯎꯅꯔꯝꯃꯤ꯫ ꯋꯥꯐꯝꯗꯨ ꯅꯣꯡꯃ ꯅꯣꯡꯃꯒꯤ ꯑꯁꯨꯝ ꯑꯁꯨꯝ ꯁꯟꯗꯣꯛꯈꯤꯕꯅ ꯅꯤꯡꯊꯧꯒꯤ ꯃꯅꯥꯀꯣꯡ ꯌꯧꯈ꯭ꯔꯦ꯫ ꯄꯥꯎꯗꯨ ꯇꯥꯔꯨꯕꯗ ꯂꯧꯃꯤ ꯃꯇꯩ ꯃꯅꯥꯎꯗꯣ ꯀꯣꯅꯨꯡꯗ ꯂꯥꯛꯅꯕ ꯅꯤꯡꯊꯧꯅ ꯃꯅꯥꯏ ꯊꯥꯔꯒ ꯀꯧꯍꯜꯂꯝꯃꯤ꯫ ꯅꯤꯡꯊꯧꯒꯤ ꯃꯅꯥꯏꯗꯨ ꯂꯧꯃꯤ ꯃꯇꯩ ꯃꯅꯥꯎꯗꯨꯒꯤ ꯃꯌꯨꯝꯗ ꯂꯥꯛꯂꯝꯃꯤ꯫ ꯂꯧꯃꯤꯗꯨꯒꯤ ꯃꯌꯨꯝꯗꯣ ꯌꯧꯔꯕ ꯀꯥꯟꯗ ꯌꯨꯝꯗꯨꯒꯤ ꯁꯨꯃꯥꯡꯗ ꯂꯦꯞꯂꯒ ꯑꯁꯨꯝꯅ ꯀꯧꯔꯝꯃꯤ, "ꯑꯣ, ꯌꯨꯝꯁꯤꯕꯨ ꯃꯤꯒ ꯂꯩꯕ꯭ꯔꯣ? ꯁꯅꯥ ꯀꯣꯅꯨꯡꯗꯒꯤ ꯏꯅꯤꯡꯊꯧꯒꯤ ꯌꯥꯊꯪ ꯑꯃꯈꯛ ꯄꯨꯔꯒ ꯂꯥꯛꯂꯤꯌꯦ꯫ ꯏꯃꯨꯡꯁꯤ ꯃꯤ ꯂꯩꯔꯒꯗꯤ ꯑꯃꯨꯛꯇ ꯃꯄꯥꯟꯗ ꯊꯣꯛꯄꯤꯔꯛꯑꯣ꯫" ꯇꯥꯟꯖꯥꯗꯨ ꯅꯨꯡꯊꯤꯜꯒꯤ ꯃꯇꯝꯅꯤ꯫ ꯂꯧꯃꯤ ꯅꯨꯄꯥꯗꯨ ꯃꯍꯥꯛꯀꯤ ꯂꯧꯐꯝꯗ ꯊꯕꯛ ꯁꯨꯕ ꯆꯠꯈꯤꯕ ꯃꯇꯝ ꯑꯣꯏꯔꯝꯃꯤ꯫ ꯂꯧꯃꯤꯗꯨꯒꯤ ꯅꯨꯄꯤ ꯑꯗꯨꯈꯛ ꯌꯨꯝꯗ ꯂꯩꯍꯧꯕ ꯇꯥꯟꯖꯥꯅꯤ꯫ ꯃꯄꯥꯟꯗ ꯀꯧꯔꯤꯕꯗꯨ ꯇꯥꯕꯗꯒꯤ ꯅꯨꯄꯤꯗꯨ ꯏꯃꯨꯡꯗꯒꯤ ꯈꯨꯝꯂꯛꯂꯝꯃꯤ, "ꯍꯣ, ꯇꯥꯔꯦ, ꯇꯥꯔꯦ꯫ ꯀꯅꯥꯅꯦ ꯍꯥꯏꯕꯅꯣ? ꯉꯥꯏꯍꯥꯛꯇꯪ ꯉꯥꯏꯕꯤꯔꯝꯃꯣ꯫" ꯉꯥꯏꯍꯥꯛꯀꯤ ꯃꯇꯨꯡꯗ ꯅꯨꯄꯤꯗꯣ ꯃꯄꯥꯟꯗ ꯊꯣꯔꯛꯂꯝꯃꯤ, ꯑꯗꯨꯒ ꯍꯥꯏꯔꯛꯈꯤ, "ꯏ, ꯁꯅꯥ ꯀꯣꯅꯨꯡꯒꯤ ꯂꯥꯟꯃꯤꯅꯤ꯫ ꯀꯔꯤ ꯀꯩꯗꯧꯕ ꯌꯥꯎꯔꯕꯒꯦ, ꯑꯉꯝꯕ?" ꯅꯨꯄꯤꯗꯨꯒꯤ ꯋꯥꯗꯨꯗ ꯅꯤꯡꯊꯧ ꯃꯅꯥꯏꯅ ꯑꯃꯨꯛ ꯍꯥꯏꯔꯝꯃꯤ, "ꯏꯅꯤꯡꯊꯧꯅ ꯅꯇꯩ ꯅꯅꯥꯎ ꯑꯅꯤꯃꯛ ꯀꯣꯅꯨꯡꯗ ꯂꯥꯛꯅꯕ ꯄꯥꯎ ꯊꯥꯔꯛꯄꯅꯤ꯫ ꯄꯥꯎꯁꯤ ꯇꯝꯕ ꯑꯩ ꯂꯥꯛꯆꯕꯅꯤ꯫" ꯅꯨꯄꯤꯗꯨꯅ ꯍꯥꯏꯔꯝꯃꯤ, "ꯑꯣ, ꯐꯒꯅꯤ ꯑꯉꯝꯕ꯫ ꯑꯩꯒꯤ ꯏꯄꯨꯔꯣꯏꯕꯗꯣ ꯊꯕꯛ ꯁꯨꯕ ꯆꯠꯈꯤ꯫ ꯃꯍꯥꯛ ꯍꯦꯛ ꯍꯜꯂꯛꯄꯒ ꯑꯩꯈꯣꯏ ꯁꯣꯏꯗꯅꯃꯛ ꯂꯥꯛꯅꯕ ꯇꯧꯒꯦ꯫" ꯃꯁꯤꯗꯒꯤꯗꯤ ꯅꯤꯡꯊꯧ ꯃꯅꯥꯏꯗꯣ ꯆꯠꯈ꯭ꯔꯦ꯫ ꯅꯨꯄꯤꯗꯨꯁꯨ ꯂꯩꯕꯥꯛꯇꯨꯒꯤ ꯅꯤꯡꯊꯧꯅ ꯃꯈꯣꯏꯕꯨ ꯀꯧꯔꯛꯂꯤꯕꯗꯨꯒꯤ ꯃꯇꯥꯡꯗ ꯀꯔꯤꯕꯨ ꯑꯣꯏꯔꯝꯒꯗꯧꯔꯤꯕꯅꯣ? ꯃꯈꯣꯏꯅ ꯈꯨꯜꯂꯛꯄ ꯁꯅꯥ ꯂꯨꯄꯥ ꯌꯥꯎꯕ ꯎꯄꯨꯗꯨꯒꯤ ꯃꯇꯥꯡꯗ ꯑꯣꯏꯔꯝꯒꯗꯧꯔꯤꯕ꯭ꯔꯥ ꯍꯥꯏꯅ ꯌꯥꯝꯅ ꯄꯥꯈꯠꯂꯝꯃꯤ꯫ ꯑꯁꯨꯝꯅ ꯈꯟꯅ ꯈꯟꯅ ꯅꯨꯄꯤꯗꯨ ꯃꯍꯥꯛꯀꯤ ꯅꯨꯄꯥ ꯊꯕꯛ ꯍꯜꯂꯛꯄ ꯉꯥꯏꯔꯒ ꯂꯩꯔꯝꯃꯤ꯫ ꯅꯨꯃꯤꯠꯅ ꯃꯌꯨꯝ ꯆꯪꯈ꯭ꯔꯕ ꯌꯥꯆꯪꯉꯛꯄ ꯃꯇꯝꯅꯤ꯫ ꯂꯧꯃꯤ ꯅꯨꯄꯥꯗꯨ ꯃꯀꯣꯛꯇ ꯐꯤ ꯃꯆꯥ ꯑꯃꯈꯛ ꯀꯣꯛꯁꯦꯠ ꯁꯥꯔꯒ ꯃꯈꯨꯠꯇ ꯌꯣꯄꯥꯛ ꯄꯥꯏꯔꯒ ꯃꯌꯨꯝꯗ ꯍꯜꯂꯛꯂꯝꯃꯤ꯫ ꯅꯨꯄꯥꯗꯨ ꯍꯦꯛ ꯍꯜꯂꯛꯄꯒ ꯅꯨꯄꯤꯗꯨ ꯌꯥꯝꯅ ꯄꯥꯈꯠꯅ ꯉꯁꯥꯏ ꯀꯣꯅꯨꯡꯗꯒꯤ ꯃꯤ ꯂꯥꯛꯂꯝꯃꯤ, ꯃꯈꯣꯏ ꯑꯅꯤꯕꯨ ꯀꯣꯅꯨꯡꯗ ꯂꯥꯛꯅꯕ ꯍꯥꯏꯔꯝꯕꯒꯤ ꯄꯥꯎꯗꯣ ꯂꯣꯏꯅꯃꯛ ꯇꯝꯂꯝꯃꯤ꯫ ꯄꯥꯎꯗꯨ ꯇꯥꯔꯨꯕꯗ ꯂꯧꯃꯤ ꯅꯨꯄꯥꯗꯣ ꯌꯥꯝꯅ ꯄꯥꯈꯠꯂꯝꯃꯤ꯫ ꯃꯁꯤꯗꯒꯤꯗꯤ ꯂꯧꯃꯤ ꯃꯇꯩ ꯃꯅꯥꯎꯗꯣ ꯑꯍꯤꯡꯗꯨꯃ ꯋꯥ ꯈꯟꯅꯔꯁꯤ, ꯑꯗꯨꯒ ꯑꯌꯨꯛ ꯑꯣꯏꯅ ꯉꯟꯅ ꯀꯣꯅꯨꯡꯗ ꯆꯠꯂꯁꯤ ꯍꯥꯏꯅ ꯍꯥꯏꯅꯔꯝꯃꯤ꯫ ꯑꯍꯤꯡꯗꯨꯃ ꯍꯧꯈ꯭ꯔꯦ꯫ ꯑꯌꯨꯛ ꯑꯉꯟꯕꯗꯨꯗ ꯂꯧꯃꯤ ꯃꯇꯩ ꯃꯅꯥꯎꯗꯣ ꯀꯣꯅꯨꯡꯗ ꯆꯠꯅꯕ ꯁꯦꯝ ꯁꯥꯔꯝꯃꯤ꯫ ꯑꯁꯨꯝꯅ ꯀꯣꯅꯨꯡꯗ ꯂꯥꯛꯂꯝꯃꯤ꯫ ꯀꯣꯅꯨꯡ ꯌꯧꯔꯕ ꯀꯥꯟꯗ ꯅꯤꯡꯊꯧꯒꯤ ꯃꯅꯥꯛꯇ ꯆꯪꯁꯤꯜꯂꯛꯂꯝꯃꯤ꯫ ꯅꯤꯡꯊꯧꯒꯤ ꯃꯅꯥꯛ ꯍꯦꯛ ꯌꯧꯕꯒ ꯂꯧꯃꯤ ꯃꯇꯩ ꯃꯅꯥꯎꯗꯣ ꯌꯥꯝꯅ ꯊꯧꯒꯜꯂꯣꯟ ꯎꯠꯄꯒ ꯂꯣꯏꯅꯅ ꯍꯥꯏꯔꯝꯃꯤ, "ꯏꯅꯤꯡꯊꯧ, ꯅꯅꯥꯏ ꯑꯩꯈꯣꯏꯅ ꯈꯨꯔꯨꯝꯖꯔꯤ꯫" ꯅꯤꯡꯊꯧꯅ ꯍꯥꯏꯔꯝꯃꯤ, "ꯌꯥꯔꯦ, ꯌꯥꯔꯦ, ꯍꯧꯒꯠꯂꯣ, ꯍꯧꯒꯠꯂꯣ꯫" ꯂꯧꯃꯤ ꯅꯨꯄꯥꯗꯨꯅ ꯃꯈꯥ ꯇꯥꯅ ꯍꯪꯉꯤ, "ꯏꯅꯤꯡꯊꯧꯅ ꯅꯅꯥꯏ ꯑꯩꯈꯣꯏꯕꯨ ꯀꯧꯕꯤꯕꯕꯨ ꯀꯔꯤ ꯀꯔꯝꯕ ꯃꯔꯝ ꯂꯩꯕꯒꯦ?" ꯅꯨꯄꯥꯗꯨꯒꯤ ꯋꯥꯗꯨꯗ ꯅꯤꯡꯊꯧꯅ ꯃꯈꯥ ꯇꯥꯔꯝꯃꯤ, "ꯁꯨꯝꯗꯧꯕꯅꯤ꯫ ꯂꯩꯕꯥꯛꯁꯤꯒꯤ ꯄ꯭ꯔꯖꯥ ꯃꯤꯌꯥꯝꯅ ꯍꯥꯏꯅꯕꯗꯒꯤ ꯇꯥꯕꯅꯤ꯫ ꯅꯈꯣꯏ ꯅꯇꯩ ꯅꯅꯥꯎ ꯑꯅꯤꯅ ꯁꯅꯥ ꯂꯨꯄꯥ ꯄꯤꯛ ꯊꯟꯅ ꯌꯥꯎꯕ ꯌꯣꯠꯀꯤ ꯎꯄꯨ ꯑꯃꯈꯛ ꯈꯨꯜꯂꯦ ꯍꯥꯏꯕꯒꯤ ꯄꯥꯎ ꯇꯥꯔꯦ꯫ ꯃꯗꯨ ꯑꯁꯦꯡꯕꯔꯥ? ꯃꯇꯧ ꯀꯔꯝꯅ ꯐꯪꯂꯤꯕꯅꯣ?" ꯂꯧꯃꯤ ꯅꯨꯄꯥꯗꯨꯅ ꯈꯨꯝꯕ ꯅꯪꯗ꯭ꯔꯤꯉꯩ ꯃꯥꯒꯤ ꯅꯨꯄꯤꯅ ꯍꯥꯟꯅ ꯍꯥꯏꯔꯝꯃꯤ, "ꯏꯅꯤꯡꯊꯧ, ꯑꯁꯦꯡꯕꯃꯛꯅꯤ꯫ ꯑꯉꯛꯄꯒꯤ ꯃꯇꯧꯅꯤ꯫ ꯅꯅꯥꯏ ꯑꯩꯈꯣꯏꯒꯤ ꯂꯧꯐꯝꯗꯒꯤ ꯐꯪꯖꯔꯛꯄꯅꯤ꯫" ꯑꯁꯨꯝꯅ ꯅꯨꯄꯤ ꯑꯗꯨꯅ ꯃꯈꯣꯏꯒꯤ ꯂꯧꯐꯝꯗ ꯍꯧꯕ ꯎ ꯄꯥꯝꯕꯤꯗꯨꯗ ꯆꯥꯅ ꯊꯛꯅꯕ ꯑꯆꯥ ꯑꯊꯛ ꯀꯌꯥꯃꯔꯨꯝ ꯄꯥꯜꯂꯝꯕ, ꯃꯈꯣꯏꯒꯤ ꯏꯪꯈꯣꯜꯗ ꯉꯥ ꯀꯌꯥꯃꯔꯨꯝ ꯇꯥꯔꯒ ꯂꯩꯔꯝꯕ, ꯃꯈꯣꯏꯒꯤ ꯄꯨꯈ꯭ꯔꯤꯗꯨꯗ ꯊꯦꯕ ꯑꯃꯈꯛ ꯂꯥꯡ ꯃꯅꯨꯡꯗ ꯊꯨꯔꯒ ꯂꯩꯔꯝꯕ, ꯃꯈꯣꯏꯒꯤ ꯂꯧꯐꯝꯒꯤ ꯑꯁꯣꯡꯕ ꯀꯥꯆꯤꯟ ꯑꯃꯗ ꯁꯅꯥ ꯂꯨꯄꯥ ꯄꯤꯛ ꯊꯟꯅ ꯌꯥꯎꯕ ꯎꯄꯨ ꯂꯩꯔꯝꯕꯒꯤ ꯋꯥꯔꯤ ꯇꯝꯂꯝꯃꯤ꯫ ꯂꯧꯃꯤ ꯅꯨꯄꯤꯗꯨꯅ ꯍꯥꯏꯔꯤꯕꯁꯤꯡꯗꯨ ꯅꯤꯡꯊꯧ ꯑꯗꯨꯅꯁꯨ ꯊꯥꯖꯔꯝꯃꯤ꯫ ꯑꯁꯨꯝꯅ ꯋꯥꯔꯤ ꯋꯥꯇꯥꯏ ꯈꯔ ꯁꯥꯟꯅꯔꯕ ꯃꯇꯨꯡꯗ ꯅꯤꯡꯊꯧꯗꯨꯅ ꯈꯪꯂꯦ, ꯂꯧꯃꯤ ꯃꯇꯩ ꯃꯅꯥꯎꯗꯨꯅ ꯐꯪꯂꯛꯂꯤꯕ ꯁꯅꯥ ꯂꯨꯄꯥꯁꯤꯡꯗꯣ ꯍꯨꯔꯥꯟ ꯆꯤꯟꯊꯤ ꯇꯧꯔꯒ ꯐꯪꯂꯛꯄ ꯅꯠꯇꯦ ꯍꯥꯏꯕꯁꯤ ꯈꯪꯂꯦ꯫ ꯃꯔꯝ ꯑꯗꯨꯅ ꯃꯇꯩ ꯃꯅꯥꯎ ꯑꯅꯤꯗꯣ ꯃꯍꯥꯛꯀꯤ ꯃꯅꯥꯏ ꯃꯁꯜ ꯇꯧꯔꯒ ꯁꯒꯣꯜ ꯒꯥꯔꯤ ꯑꯃꯗ ꯃꯌꯨꯝ ꯇꯥꯟꯅ ꯊꯤꯟꯕꯤꯔꯛꯂꯝꯃꯤ꯫ ꯃꯇꯧ ꯑꯁꯨꯝ ꯇꯧꯅ ꯂꯧꯃꯤ ꯃꯇꯩ ꯃꯅꯥꯎ ꯑꯅꯤꯗꯣ ꯃꯈꯣꯏꯅ ꯐꯪꯖꯔꯛꯄ ꯁꯅꯥ ꯂꯨꯄꯥꯗꯨꯒꯤ ꯃꯇꯦꯡꯅ ꯅꯨꯡꯉꯥꯏ ꯌꯥꯏꯐꯅ ꯋꯥꯠꯇ ꯄꯥꯗꯅ ꯄꯥꯟꯈꯤ꯫